ꯊꯥꯡꯂꯣꯟ ACꯒꯤ MLA ꯕꯨꯟꯖꯥꯡꯒꯤꯟ ꯕꯥꯜꯗꯦ ꯂꯩꯀꯟꯅꯕ ꯉꯝꯗꯅ ꯂꯩꯈꯤꯗ꯭ꯔꯦ ꯍꯥꯏꯔꯤ꯫ ꯃꯍꯥꯛ ꯗꯤꯜꯍꯤꯒꯤ ꯒꯨꯔꯨꯒ꯭ꯔꯥꯝꯗ ꯂꯩꯕ ꯃꯦꯗꯥꯟꯇꯥ ꯃꯦꯗꯤꯁꯤꯇꯤꯗ ꯄꯨꯡ 5ꯒ ꯃꯤꯅꯤꯠ 25 PM ꯇꯥꯔꯛꯄ ꯃꯇꯝꯗ ꯂꯩꯈꯤꯗꯕꯅꯤ ꯍꯥꯏꯔꯤ꯫ ꯀꯥꯡꯄꯣꯛꯄꯤ ꯗꯤꯁꯇ꯭ꯔꯤꯛꯀꯤ ꯖꯦꯂꯤꯌꯥꯡꯔꯣꯡ ꯐꯨꯔꯨꯞꯅ ꯈꯨꯟꯗꯥꯕ ꯋꯥꯐꯣꯡ ꯚꯤꯂꯦꯖꯀꯤ ꯕꯅꯥꯅꯥꯒꯤ ꯐꯥꯔꯝ ꯁꯛꯈꯪꯗꯕꯁꯤꯡꯅ ꯃꯩ ꯊꯥꯗꯣꯛꯂꯝꯂꯦ꯫ ꯀꯥꯡꯄꯣꯛꯄꯤ ꯗꯤꯁꯇ꯭ꯔꯤꯛꯀꯤ ꯀꯥꯡꯆꯨꯞ ꯒꯦꯜꯖꯥꯡ ꯁꯕ ꯗꯤꯕꯤꯖꯟꯒꯤ ꯃꯅꯨꯡ ꯆꯟꯕ ꯋꯥꯐꯣꯡ ꯏꯟꯄꯨꯏ ꯇꯦꯂꯥꯃꯣꯡ ꯚꯤꯂꯦꯖꯇꯒꯤ ꯈꯨꯟꯖꯥꯁꯤꯡꯅ ꯂꯝ ꯑꯦꯀꯔ 6 ꯔꯣꯝꯗ ꯁꯦꯝꯒꯠꯄ ꯕꯅꯥꯅꯥ ꯂꯐꯣꯏꯒꯤ ꯐꯥꯔꯝ ꯑꯃ ꯁꯛꯈꯪꯗꯕꯁꯤꯡꯅ ꯃꯩ ꯊꯥꯗꯣꯛꯂꯝꯂꯦ꯫ ꯋꯥꯐꯣꯡ ꯚꯤꯂꯦꯖ ꯑꯗꯨ ꯖꯦꯂꯤꯌꯥꯡꯔꯣꯡ ꯐꯨꯔꯨꯞꯀꯤ ꯃꯤꯑꯣꯏꯁꯤꯡꯅ ꯈꯨꯟꯗꯥꯕꯅꯤ꯫ ꯍꯥꯏꯔꯤꯕ ꯕꯅꯥꯅꯥ ꯐꯥꯔꯝ ꯑꯗꯨꯁꯨ ꯋꯥꯐꯣꯡ ꯚꯤꯂꯦꯖꯀꯤ ꯈꯨꯟꯖꯥꯁꯤꯡꯅ ꯍꯧꯈꯤꯕ ꯆꯍꯤ 10ꯒꯤ ꯃꯃꯥꯡꯗꯒꯤ ꯋꯥꯅ ꯁꯥꯒꯠꯆꯔꯛꯈꯤꯕꯅꯤ ꯍꯥꯏꯔꯤ꯫ ꯄ꯭ꯔꯦꯁꯅ ꯐꯪꯕ ꯄꯥꯎꯒꯤ ꯃꯇꯨꯡ ꯏꯟꯅ ꯉꯁꯤ ꯑꯌꯨꯛ ꯄꯨꯡ 10 ꯔꯣꯝ ꯇꯥꯕꯗ ꯕꯅꯥꯅꯥ ꯐꯥꯔꯝ ꯑꯗꯨ ꯃꯩ ꯆꯥꯛꯂꯦ ꯍꯥꯏꯅ ꯈꯪꯂꯛꯈꯤꯕꯅꯤ꯫ ꯅꯤꯡꯊꯝꯊꯥꯒꯤ ꯃꯇꯝ ꯑꯣꯏꯕꯅ ꯂꯐꯨꯁꯤꯡ ꯑꯗꯨꯒꯤ ꯑꯀꯪꯕ ꯃꯅꯥꯁꯤꯡ ꯌꯥꯟꯊꯗꯨꯅ ꯂꯩꯕ ꯑꯃꯗꯤ ꯐꯥꯔꯝ ꯑꯗꯨꯒꯤ ꯃꯅꯨꯡꯗ ꯑꯀꯪꯕ ꯅꯥꯄꯤ ꯀꯌꯥ ꯍꯧꯕ ꯃꯔꯝꯅ ꯃꯩ ꯑꯗꯨ ꯊꯨꯅ ꯌꯥꯡꯅ ꯁꯟꯗꯣꯛꯅꯕꯒꯤ ꯃꯔꯝ ꯑꯣꯏꯈꯤꯕꯅꯤ ꯍꯥꯏꯔꯤ꯫ ꯈꯨꯟꯖꯥꯁꯤꯒꯤ ꯃꯇꯨꯡ ꯏꯟꯅ ꯕꯅꯥꯅꯥ ꯐꯥꯔꯝ ꯃꯩ ꯊꯥꯔꯝꯂꯤꯕ ꯑꯗꯨ ꯀꯨꯀꯤ ꯃꯤꯂꯤꯇꯦꯟꯠꯁꯤꯡꯅ ꯆꯦꯟꯅꯔꯝꯕ ꯌꯥꯏ ꯍꯥꯏꯔꯤ꯫ ꯑꯗꯨꯝ ꯑꯣꯏꯅꯃꯛ ꯍꯧꯖꯤꯛ ꯐꯥꯎꯕꯒꯤ ꯑꯣꯏꯅꯗꯤ ꯃꯩ ꯑꯗꯨ ꯀꯅꯥꯅ ꯊꯥꯔꯝꯂꯤꯕꯅꯣ ꯍꯥꯏꯕ ꯆꯞ ꯆꯥꯅ ꯈꯪꯕ ꯉꯝꯗ꯭ꯔꯤ꯫ ꯀꯥꯡꯆꯨꯞ ꯒꯦꯜꯖꯥꯡ ꯁꯕ ꯗꯤꯕꯤꯖꯟ ꯑꯃꯁꯨꯡ ꯀꯥꯡꯄꯣꯛꯄꯤ ꯗꯤꯁꯇ꯭ꯔꯤꯛꯀꯤ ꯖꯦꯂꯤꯌꯥꯡꯔꯣꯡꯁꯤꯡꯅ ꯈꯨꯟꯗꯥ ꯃꯐꯝꯁꯤꯡꯗ ꯅꯛꯅ ꯂꯩꯕ ꯆꯤꯡꯃꯥꯏꯁꯤꯡꯗ ꯄꯥꯛ ꯁꯟꯅ ꯄꯣꯄꯤ ꯊꯥꯖꯤꯜꯂꯛꯄꯗꯒꯤ ꯖꯦꯂꯤꯌꯥꯡꯔꯣꯡ ꯌꯨꯅꯥꯏꯇꯦꯗ ꯐ꯭ꯔꯟꯠ, ZUFꯅ ꯃꯃꯥꯡ ꯊꯥꯗꯒꯤ ꯍꯧꯅ ꯑꯀꯟꯕ ꯑꯣꯄꯔꯦꯁꯟ ꯆꯠꯊꯗꯨꯅ ꯄꯣꯄꯤ ꯄꯥꯝꯕꯤꯁꯤꯡ ꯌꯥꯟꯊꯠꯄꯒꯤ ꯊꯕꯛ ꯆꯠꯊꯈꯤꯕꯅꯤ꯫ ꯖꯦꯂꯤꯌꯥꯡꯔꯣꯡꯁꯤꯡꯒꯤ ꯂꯝꯗ ꯂꯣꯅ ꯌꯥꯗꯕ ꯃꯑꯣꯡꯗ ꯄꯣꯄꯤ ꯊꯥꯕ ꯌꯥꯔꯣꯏ ꯍꯥꯏꯕ ꯑꯀꯟꯕ ꯃꯤꯠꯌꯦꯡ ꯑꯃꯒꯤ ꯃꯈꯥꯗ ZUFꯅ ꯃꯤꯌꯥꯝꯒ ꯂꯣꯏꯅꯅ ꯄꯣꯄꯤ ꯌꯥꯟꯊꯠꯄꯒꯤ ꯊꯧꯁꯤꯜ ꯑꯗꯨ ꯆꯠꯊꯈꯤꯕꯅꯤ꯫ ꯉꯁꯤ ꯕꯅꯥꯅꯥ ꯐꯥꯔꯝ ꯃꯩ ꯊꯥꯔꯝꯂꯤꯕ ꯑꯗꯨ ZUFꯅ ꯆꯠꯊꯈꯤꯕ ꯄꯣꯄꯤ ꯌꯥꯟꯊꯠꯄꯒꯤ ꯊꯧꯁꯤꯜ ꯑꯗꯨꯒꯤ ꯂꯃꯟ ꯈꯨꯝꯕ ꯑꯣꯏꯅ ꯃꯩ ꯊꯥꯔꯝꯂꯤꯕ꯭ꯔꯥ ꯍꯥꯏꯕꯒꯤ ꯆꯤꯡꯅꯕ ꯂꯩ ꯍꯥꯏꯔꯤ꯫ ꯉꯁꯤ ꯑꯌꯨꯛ ꯒꯦꯜꯖꯥꯡꯒꯤ ꯕꯅꯥꯅꯥ ꯐꯥꯔꯝ ꯃꯩ ꯆꯥꯛꯄ ꯑꯗꯨꯗ ꯑꯣꯏꯔꯒ ꯑꯇꯤꯌꯥꯗ ꯑꯃꯨꯕ ꯃꯩꯈꯨ ꯋꯥꯡꯅ ꯀꯥꯔꯛꯄ ꯃꯤꯌꯥꯝꯅ ꯎꯅꯈꯤ꯫ ꯑꯍꯥꯟꯕꯗꯗꯤ ꯖꯦꯂꯤꯌꯥꯡꯔꯣꯡ ꯐꯨꯔꯨꯞꯀꯤ ꯃꯤꯑꯣꯏꯁꯤꯡꯒꯤ ꯌꯨꯝ ꯁꯛꯈꯪꯗꯕꯁꯤꯡꯅ ꯃꯩ ꯊꯥꯔꯝꯂꯦ ꯍꯥꯏꯅ ꯁꯣꯁꯤꯌꯦꯜ ꯃꯤꯗꯤꯌꯥꯗ ꯇꯣꯉꯥꯟ ꯇꯣꯉꯥꯟꯕ ꯄ꯭ꯂꯦꯠꯐꯣꯔꯝꯁꯤꯡꯅ ꯊꯨꯅ ꯌꯥꯡꯅ ꯁꯟꯗꯣꯔꯛꯈꯤ꯫ ꯍꯤꯔꯝ ꯑꯁꯤꯒꯤ ꯃꯇꯥꯡꯗ ꯄꯥꯎꯆꯦ ꯑꯁꯤꯅ ꯃꯈꯥ ꯇꯥꯅ ꯊꯤꯖꯤꯟꯕꯗ ꯋꯥꯐꯣꯡ ꯚꯤꯂꯦꯖꯀꯤ ꯈꯨꯟꯖꯥꯁꯤꯡꯅ ꯁꯦꯝꯒꯠꯂꯛꯄ ꯑꯦꯀꯔ 6 ꯄꯥꯛ ꯆꯥꯎꯕ ꯕꯅꯥꯅꯥ ꯐꯥꯔꯝ ꯃꯩ ꯆꯥꯛꯄ ꯑꯣꯏꯔꯝꯈꯤ꯫ ꯐꯥꯔꯝ ꯑꯗꯨꯒꯤ ꯑꯌꯥꯝꯕ ꯁꯔꯨꯛꯁꯤꯡ ꯃꯩꯅ ꯆꯥꯛꯈꯤꯕꯒ ꯂꯣꯏꯅꯅ ꯍꯟꯗꯛꯀꯤ ꯁꯤꯖꯟ ꯑꯁꯤꯗ ꯂꯐꯣꯏ ꯄꯨꯊꯣꯛꯄ ꯉꯝꯂꯣꯏꯗꯕꯒꯤ ꯐꯤꯕꯝꯗ ꯂꯩꯔꯦ ꯍꯥꯏꯔꯤ꯫ ꯆꯤꯡꯒꯤ ꯂꯝ ꯑꯣꯏꯕ ꯂꯧꯎ ꯁꯤꯡꯎꯕꯒꯤ ꯂꯝꯗ ꯈꯨꯗꯣꯡꯆꯥꯗꯕ ꯀꯌꯥ ꯂꯩꯕꯅ ꯈꯨꯟꯖꯥꯁꯤꯡ ꯂꯐꯣꯏ ꯑꯃꯗꯤ ꯁꯤꯖꯅꯦꯜ ꯀ꯭ꯔꯣꯞꯁꯤꯡ ꯊꯥꯗꯨꯅ ꯁꯦꯟꯊꯣꯛ ꯂꯩꯅ ꯍꯤꯡꯅꯅꯕ ꯍꯣꯠꯅꯗꯨꯅ ꯂꯥꯛꯈꯤꯕꯅꯤ꯫ ꯉꯁꯤꯒꯤ ꯊꯧꯗꯣꯛ ꯑꯗꯨꯅ ꯈꯨꯟꯖꯥꯁꯤꯡꯗ ꯆꯥꯎꯅ ꯅꯤꯡꯍꯟꯅꯕ ꯄꯣꯛꯍꯜꯂꯦ ꯍꯥꯏꯔꯤ꯫